ꯑꯣ, ꯊꯥꯡꯖꯝ ꯔꯣꯁꯟ꯫ ꯍꯣꯏ꯫ ꯀꯃꯥꯏꯅ ꯇꯧꯕ? ꯅꯨꯡꯉꯥꯏꯕ꯭ꯔꯣ ꯁ꯭ꯋꯥꯏꯁꯤꯕꯣ? ꯀꯃꯥꯏꯅ ꯇꯧꯕꯅꯣ? ꯍꯣꯏ, ꯁ꯭ꯋꯥꯏꯁꯤꯗꯤ ꯅꯨꯡꯉꯥꯏ ꯂꯩ꯫ ꯁꯣꯝ ꯃꯃꯥꯡꯗꯤ ꯃꯤꯇꯩ ꯄꯥꯉꯜ ꯈꯔ ꯇꯥꯈ꯭ꯔꯦ꯫ ꯌꯥꯝ ꯅꯨꯡꯁꯤ ꯆꯥꯟꯅꯅ ꯑꯩꯈꯣꯏ ꯂꯩꯃꯤꯟꯅꯔꯤ꯫ ꯍꯥꯏ ꯃꯌꯥꯝ, ꯑꯩꯅ ꯂꯩꯖꯔꯤꯕ ꯃꯐꯝꯁꯦ ꯑꯁꯥꯝꯒꯤ ꯀꯥꯔꯕꯤ ꯑꯪꯂꯣꯡ ꯗꯤꯁꯇ꯭ꯔꯤꯛꯅꯤ꯫ ꯀꯥꯔꯕꯤ ꯑꯪꯂꯣꯡ ꯗꯤꯁꯇ꯭ꯔꯤꯛꯁꯤꯗ ꯃꯩꯇꯩ ꯑꯃꯁꯨꯡ ꯄꯥꯉꯜ ꯀꯔꯝ ꯍꯥꯏꯅ ꯂꯩꯃꯤꯟꯅꯩ ꯍꯥꯏꯕꯗꯣ, ꯑꯗꯨꯒꯤ ꯃꯇꯦꯛ ꯑꯃ ꯁꯨꯝ ꯍꯥꯏꯖꯒꯦꯅ ꯑꯩꯅ ꯁꯨꯝ ꯅꯝꯖꯔꯛꯄꯅꯤ꯫ ꯑꯥꯗꯒꯤ ꯎꯈ꯭ꯔꯤꯕ ꯂꯝꯁꯦ ꯑꯁꯤꯅ ꯑꯃꯔꯖꯥꯟ ꯀꯧꯏ꯫ ꯑꯗꯒꯤ ꯁꯣꯝꯒꯤꯁꯤꯅ ꯁꯤ ꯏꯀ꯭ꯔꯥꯅꯤ ꯀꯧꯏ꯫ ꯁꯣꯝꯗꯅ ꯃꯩꯇꯩ ꯄꯥꯉꯜꯅꯦ, ꯑꯗꯒꯤ ꯑꯁꯥꯃꯤꯁ ꯃꯨꯁꯂꯤꯝꯅꯦ, ꯃꯣꯏ ꯌꯥꯟꯁꯟꯅꯔꯒ ꯇꯥꯔꯝꯃꯤꯅ ꯌꯨꯝꯁꯦ ꯈꯔ ꯌꯥꯝꯃꯦ꯫ ꯑꯃꯔꯖꯥꯟꯒꯤꯁꯤꯅ ꯈꯤꯇꯪꯗꯤ ꯌꯥꯝꯗꯦ, ꯑꯗꯣ ꯑꯁꯤ ꯃꯩꯇꯩ ꯉꯥꯛꯇꯅꯦ꯫ ꯑꯃꯔꯖꯥꯟꯁꯦ ꯀꯨꯀꯤ ꯈꯔꯕꯨꯗꯤ ꯌꯥꯎꯏ꯫ ꯑꯗꯣ ꯃꯩꯇꯩꯒ ꯄꯥꯉꯜꯒꯁꯦ ꯑꯗꯨꯛꯀꯤ ꯃꯇꯤꯛ ꯅꯨꯡꯁꯤꯅꯅ ꯂꯩ ꯃꯐꯝꯁꯤꯗ, ꯏꯟꯖꯥꯡ ꯂꯥꯟꯅꯗꯅ, ꯑꯗꯒꯤ ꯑꯋꯥ ꯑꯅꯥ ꯍꯪꯅꯗꯅ, ꯆꯪꯊꯣꯛ ꯆꯪꯁꯤꯟ ꯇꯧꯅꯗꯅ, ꯑꯩ ꯅꯍꯥꯟꯗꯒꯤ ꯂꯩꯔꯛꯏꯁꯦ ꯑꯗꯨꯛꯀꯤ ꯃꯇꯤꯛ ꯃꯈꯣꯏꯁꯦ ꯅꯨꯡꯁꯤꯅꯅ ꯂꯩꯅꯩ꯫ ꯑꯗꯣ ꯃꯩꯇꯩꯁꯤꯁꯨ ꯑꯇꯣꯞꯄꯒ ꯀꯥ ꯍꯦꯟꯅ ꯁꯝꯅꯗꯦ, ꯑꯗꯒꯤ ꯃꯩꯇꯩ ꯄꯥꯉꯜꯁꯤꯁꯨ ꯑꯁꯥꯃꯤꯁ ꯃꯨꯁꯂꯤꯝꯒ ꯂꯩꯃꯤꯟꯅꯔꯤꯁꯦ ꯀꯥ ꯍꯦꯟꯅ ꯀꯩꯁꯨ ꯁꯝꯅꯔꯨꯗꯦ꯫ ꯑꯗꯣ ꯃꯩꯇꯩꯒ ꯄꯥꯉꯜꯒꯁꯤꯅ ꯍꯦꯟꯅ ꯁꯝꯅꯔꯒ ꯅꯨꯡꯁꯤ ꯆꯥꯟꯅꯅ ꯂꯩ꯫ ꯀꯁꯥꯔꯗ ꯆꯠꯂꯁꯨ ꯑꯗꯨꯝ ꯁꯨꯃꯥꯏꯅ ꯂꯩꯕ ꯊꯦꯡꯅꯖꯩ꯫ ꯀꯁꯥꯔꯗꯁꯨ ꯑꯗꯨꯝ ꯃꯩꯇꯩꯒ ꯄꯥꯉꯜꯒꯁꯦ ꯌꯥꯝꯅ ꯅꯨꯡꯁꯤꯅꯩ꯫ ꯑꯗꯣ ꯕꯪꯒ꯭ꯂꯥꯗꯦꯁꯇꯗꯤ ꯑꯩ ꯆꯠꯂꯨꯗ꯭ꯔꯤ, ꯑꯗꯣ ꯕꯪꯒ꯭ꯂꯥꯗꯦꯁꯇꯁꯨ ꯌꯥꯝ ꯅꯨꯡꯁꯤꯅꯅ ꯂꯩ ꯍꯥꯏ꯫ ꯂꯩꯕ꯭ꯔꯥ ꯑꯝꯇ ꯍꯪꯒꯦ꯫ ꯃꯌꯥꯖꯤ? ꯑꯣ, ꯁꯣꯝ ꯂꯩꯔꯦ꯫ ꯆꯪꯉꯛꯄ ꯌꯥꯒꯗ꯭ꯔꯣ? ꯌꯥꯅꯤ, ꯌꯥꯅꯤ, ꯆꯪꯉꯣ꯫ ꯑꯁꯂꯥꯃꯨ ꯑꯂꯥꯏꯀꯨꯝ꯫ ꯋꯥꯂꯥꯏꯀꯨꯝ ꯁꯂꯥꯝ꯫ ꯃꯌꯥꯖꯤ ꯈꯣꯏꯁꯦ ꯁꯨꯝ ꯎꯅꯤꯡꯗꯅ ꯑꯩ ꯁꯨꯝ ꯆꯪꯉꯛꯏꯃꯤꯗ꯫ ꯃꯌꯥꯖꯤꯁꯦ ꯃꯐꯝꯁꯤꯗ ꯏꯃꯥꯝ ꯑꯣꯏꯌꯦꯅ ꯁꯨꯝ ꯑꯩ ꯇꯥꯏ꯫ ꯃꯇꯝ ꯁꯥꯡꯅ ꯏꯃꯥꯝ ꯑꯣꯏꯔꯛꯑꯦꯅ ꯁꯨꯝ ꯑꯩ ꯇꯥꯖꯩ꯫ ꯑꯗꯨꯗ ꯃꯌꯥꯖꯤꯁꯤ ꯁꯨꯝ ꯎꯅꯤꯡꯗꯅ ꯆꯪꯉꯛꯏꯃꯤꯗ꯫ ꯃꯌꯥꯖꯤꯅ ꯁꯤꯗ ꯏꯃꯥꯝ ꯑꯣꯏꯅ ꯄꯨꯕꯤꯔꯤꯁꯤꯗꯤ ꯀꯌꯥꯝ ꯀꯨꯏꯔꯦ ꯃꯌꯥꯖꯤ? ꯑꯣ, ꯆꯥꯎꯔꯥꯛꯄ ꯑꯩ ꯗꯦꯠꯃꯛꯇꯤ ꯍꯥꯏꯖꯔꯣꯏꯒꯦ, ꯑꯗꯨꯁꯨ ꯆꯍꯤ 30ꯃꯨꯛ ꯍꯦꯜꯂꯦ꯫ ꯑꯁ, ꯌꯥꯝ ꯁꯥꯡꯉꯤꯍꯦ ꯃꯌꯥꯖꯤ꯫ ꯑꯁꯤꯅ ꯇꯥꯛꯄꯗꯤ ꯃꯌꯥꯖꯤꯁꯦ ꯂꯩꯀꯥꯏꯁꯤꯒꯤ ꯃꯤꯌꯥꯝꯁꯤꯅ ꯃꯌꯥꯖꯤꯁꯤ ꯌꯥꯝ ꯅꯨꯡꯁꯤꯕꯤ, ꯌꯥꯝ ꯆꯥꯟꯕꯤ ꯍꯥꯏꯕꯅꯤ꯫ ꯍꯣꯏ, ꯍꯣꯏ, ꯍꯣꯏ꯫ ꯁꯤꯅ ꯆꯍꯤ 30 ꯍꯦꯟꯅ ꯏꯃꯥꯝ ꯑꯣꯏꯔꯛꯄ ꯍꯥꯏꯕꯁꯤꯅ ꯇꯥꯛꯄꯗꯤ ꯅꯤꯌꯥꯖꯤꯁꯦ ꯂꯩꯀꯥꯏꯁꯤꯅ ꯃꯌꯥꯝꯁꯤꯅ ꯌꯥꯏ ꯍꯥꯏꯕꯅꯦꯕ꯫ ꯍꯣꯏ, ꯑꯗꯨꯃꯥꯏꯅ ꯂꯧꯕꯁꯨ ꯇꯥꯔꯦꯗꯅ꯫ ꯃꯤꯌꯥꯖꯤꯒꯤ ꯃꯅꯤꯄꯨꯔꯗ ꯃꯤꯌꯥꯖꯤꯒꯤ ꯍꯥꯟꯅ ꯍꯧꯔꯛꯐꯝꯗꯤ ꯃꯤꯌꯥꯖꯤ ꯀꯔꯝꯕ ꯗꯤꯁꯇ꯭ꯔꯤꯛ, ꯀꯗꯥꯏꯋꯥꯏꯗ? ꯑꯩꯒꯤ ꯑꯄꯣꯛꯄ ꯂꯝ ꯍꯥꯏꯕ ꯇꯥꯔꯦꯀꯣ꯫ ꯑꯗꯨ ꯕꯣꯔꯥꯌꯥꯡꯕꯤ ꯀꯧꯋꯦ꯫ ꯕꯣꯔꯥꯌꯥꯡꯕꯤꯗꯤ ꯕꯤꯁꯦꯟꯄꯨꯔ ꯗꯤꯁꯇ꯭ꯔꯤꯛꯅꯤꯅꯦꯀꯣ? ꯕꯤꯁꯦꯟꯄꯨꯔ ꯗꯤꯁꯇ꯭ꯔꯤꯛꯀꯤ ꯃꯅꯨꯡ ꯆꯜꯂꯦ꯫ ꯑꯣ, ꯃꯤꯌꯥꯖꯤꯒꯤ ꯃꯤꯡꯗꯤ ꯀꯔꯤ ꯍꯥꯏꯔ ꯈꯪꯉꯦ? ꯑꯕꯗꯨꯜ ꯂꯇꯤꯐ ꯀꯧꯋꯦ꯫ ꯑꯕꯗꯨꯜ ꯂꯇꯤꯐ꯫ ꯃꯐꯝꯁꯤꯗ ꯃꯤꯌꯥꯖꯤ ꯑꯗꯣ ꯀꯩ, ꯁꯣꯝꯗꯅ ꯃꯩꯇꯩ ꯂꯩꯔꯦ, ꯁꯣꯝꯗꯅ ꯃꯩꯇꯩ ꯄꯥꯉꯜ ꯂꯩꯔꯦ꯫ ꯌꯥꯝꯁꯨ ꯅꯨꯡꯁꯤ ꯆꯥꯟꯅꯅ ꯂꯩꯕ ꯃꯥꯜꯂꯤ ꯃꯤꯌꯥꯖꯤ ꯃꯐꯝꯁꯤꯗ꯫ ꯏꯟꯁꯥꯡ ꯂꯥꯟꯅꯗꯅ, ꯑꯋꯥ ꯅꯨꯡꯉꯥꯏ ꯀꯩꯗꯧꯅꯗꯅ, ꯑꯩꯅ ꯁꯨꯝ ꯈꯪꯖꯕꯗ꯫ ꯁꯤꯗꯗꯤ ꯌꯥꯝ ꯅꯨꯡꯁꯤ ꯆꯥꯟꯅꯅ ꯑꯩꯈꯣꯏ ꯂꯩꯃꯤꯟꯅꯔꯤ꯫ ꯃꯐꯝꯁꯤꯗꯇ ꯅꯠꯇꯅ ꯑꯇꯣꯞꯄ ꯃꯐꯝ ꯈꯨꯗꯤꯡꯃꯛꯇ ꯃꯩꯇꯩ ꯑꯃꯁꯨꯡ ꯃꯩꯇꯩ ꯄꯥꯉꯜ ꯖꯥꯇꯤ ꯑꯅꯤꯃꯛꯁꯤ ꯌꯥꯝꯅ ꯅꯨꯡꯁꯤ ꯆꯥꯟꯅ ꯂꯩꯃꯤꯟꯅꯕ ꯑꯣꯏꯔꯁꯅꯨ꯫ ꯑꯥꯃꯤꯟ꯫ ꯍꯧꯖꯤꯛꯀꯤ ꯏꯃꯥꯝ ꯁꯥꯍꯦꯕꯇꯨꯅ ꯏꯃꯥꯝ ꯑꯣꯏꯔꯤꯁꯤ ꯁꯤꯒꯤ ꯃꯁꯖꯤꯗꯅꯤ꯫ ꯑꯗꯣ ꯃꯇꯝ ꯌꯥꯝ ꯁꯥꯡꯉꯦ ꯃꯥꯅ ꯑꯣꯏꯔꯛꯏꯁꯦ꯫ ꯃꯌꯥꯝꯁꯤꯅ ꯌꯥꯝꯅ ꯂꯨꯅ ꯆꯥꯟꯅ ꯇꯧꯋꯦ ꯃꯥꯁꯦ꯫ ꯌꯥꯝ ꯏꯪ ꯇꯞꯄ꯫ ꯁꯤꯅ ꯃꯩꯇꯩꯒꯤ ꯑꯦꯔꯤꯌꯥꯅꯤ꯫ ꯑꯃꯔꯖꯥꯟꯁꯤꯗ ꯏꯆꯦ ꯑꯃ ꯂꯩꯕꯅꯦ, ꯃꯃꯤꯡ ꯌꯥꯝ ꯆꯠꯄ ꯅꯔꯁ ꯑꯃ꯫ ꯂꯩꯀꯥꯏ ꯃꯌꯥꯝꯁꯤꯅ ꯂꯣꯏꯅ ꯃꯁꯛ ꯈꯪꯕ, ꯃꯩꯇꯩ ꯄꯥꯉꯜꯒꯤꯗꯁꯨ ꯃꯥꯁꯦ ꯑꯗꯨꯝ ꯂꯥꯛꯑꯦ ꯍꯤꯗꯥꯛ ꯀꯥꯞꯄ꯫ ꯑꯗꯨ ꯂꯩꯕ꯭ꯔꯥ ꯑꯝꯇ ꯌꯦꯡꯒꯦ ꯆꯪꯁꯜꯂꯒ꯫ ꯃꯤ ꯂꯩꯕ꯭ꯔꯣ? ꯅꯪ ꯃꯃꯥꯗꯤ? ꯏꯃꯥꯗꯣ ꯂꯩꯇꯦ, ꯊꯕꯛ ꯀꯥꯈꯤ꯫ ꯊꯕꯛ ꯆꯠꯈꯤꯌꯦ? ꯍꯣꯏ꯫ ꯆꯪꯉꯛꯄ ꯌꯥꯒꯗ꯭ꯔꯣ? ꯍꯣꯏ, ꯍꯣꯏ, ꯍꯣꯏ꯫ ꯑꯁ, ꯅꯨꯡꯉꯥꯏꯇꯦ, ꯑꯩ ꯅꯪ ꯃꯃꯥ ꯁꯨꯝ ꯎꯅꯤꯡꯗꯅ ꯂꯥꯛꯄꯅꯦ꯫ ꯅꯪ ꯃꯃꯥꯗꯨꯗꯤ ꯑꯩꯈꯣꯏꯔꯣꯝꯗ ꯑꯗꯨꯝ, ꯑꯩꯈꯣꯏ ꯑꯟꯇꯤ ꯍꯣꯏ ꯀꯩ ꯍꯣꯏ, ꯏꯃꯥ ꯍꯣꯏꯒꯤ ꯍꯤꯗꯥꯛ ꯀꯥꯞꯄ ꯑꯗꯨꯝ ꯂꯥꯛꯄꯅꯦꯕ꯫ ꯍꯣꯏ, ꯍꯣꯏ꯫ ꯅꯪ ꯃꯤꯡꯗꯤ ꯀꯩ ꯀꯧꯕ? ꯔꯣꯁꯟ ꯊꯥꯡꯖꯝ ꯀꯧꯋꯦ꯫ ꯑꯣ, ꯊꯥꯡꯖꯝ ꯔꯣꯁꯟ꯫ ꯍꯣꯏ꯫ ꯀꯃꯥꯏꯅ ꯇꯧꯕ? ꯅꯨꯡꯉꯥꯏꯕ꯭ꯔꯣ ꯁ꯭ꯋꯥꯏꯁꯤꯕꯣ? ꯀꯃꯥꯏꯅ ꯇꯧꯕꯅꯣ? ꯍꯣꯏ, ꯁ꯭ꯋꯥꯏꯁꯤꯗꯤ ꯅꯨꯡꯉꯥꯏ ꯂꯩ꯫ ꯁꯣꯝ ꯋꯥꯡꯗꯤ ꯃꯤꯇꯩ ꯄꯥꯉꯜ ꯈꯔ ꯇꯥꯈ꯭ꯔꯦ꯫ ꯁꯣꯝ ꯏꯀ꯭ꯔꯥꯅꯤ, ꯑꯗꯒꯤ ꯑꯁꯣꯝꯒꯤ ꯀꯩꯔꯣꯝꯁꯤ ꯃꯩꯇꯩ ꯄꯥꯉꯜ ꯀꯣ? ꯍꯣꯏ, ꯍꯣꯏ꯫ ꯁꯣꯝꯅ ꯃꯩꯇꯩ꯫ ꯁꯣꯝꯅ ꯃꯤꯇꯩ ꯇꯥꯔꯦ꯫ ꯑꯣ, ꯑꯩꯅꯁꯨ ꯁꯨꯝ ꯎꯕꯗ ꯅꯣꯏꯁꯤ ꯌꯥꯝꯅ ꯅꯨꯡꯁꯤ ꯆꯥꯟꯅꯅ ꯀꯧꯕꯗꯒꯁꯦ, ꯑꯍꯤꯡ ꯅꯨꯡꯊꯤꯟꯗꯒꯁꯦ ꯀꯧꯕꯗ ꯑꯗꯨꯝ ꯐꯠ ꯐꯠ ꯂꯥꯛꯑꯒ ꯃꯇꯦꯡ ꯌꯥꯝ ꯄꯥꯡꯕꯁꯦ, ꯌꯥꯝ ꯅꯨꯡꯁꯤꯅꯅ ꯂꯩꯕꯁꯤ ꯎꯕꯗ ꯋꯥꯈꯜ ꯌꯥꯝ ꯅꯨꯡꯉꯥꯏ꯫ ꯍꯌꯦꯡꯐꯥꯎ ꯅꯨꯡꯁꯤ ꯆꯥꯟꯅꯅ ꯂꯩꯃꯤꯟꯅꯕꯁꯨ ꯑꯣꯏꯁꯅꯨ꯫ ꯑꯩ ꯅꯪ ꯃꯃꯥ ꯎꯅꯒꯦꯅ ꯂꯥꯛꯄꯅꯦ, ꯑꯗꯣ ꯂꯩꯔꯝꯗ꯭ꯔꯕꯅꯤꯅ ꯍꯌꯦꯡ ꯅꯣꯡꯃ ꯂꯥꯛꯑꯒꯦ ꯀꯣ꯫ ꯍꯣꯏ, ꯍꯣꯏ, ꯍꯣꯏ꯫ ꯉꯁꯤꯒꯤꯗꯤ ꯁꯣꯝꯗꯒꯤꯅ ꯃꯦꯟ ꯔꯣꯗ ꯀꯩꯀꯥ ꯊꯣꯛꯈꯤꯕ ꯌꯥꯔꯦ꯫ ꯃꯁꯖꯤꯗꯀ ꯂꯩꯔꯤꯁꯤꯅ ꯁꯣꯝꯗꯅꯤ꯫ ꯁꯣꯝꯁꯨ ꯂꯩꯔꯛ ꯑꯃ ꯆꯪꯉꯤ꯫ ꯁꯣꯝꯗ ꯃꯌꯥꯡꯐꯥꯜꯗꯒꯤ, ꯑꯗꯒꯤ ꯕꯣꯔꯥꯌꯥꯡꯕꯤꯗꯒꯤ ꯀꯩꯗꯒꯤ ꯃꯤ ꯃꯌꯥꯝ ꯂꯩ ꯁꯤ ꯃꯅꯨꯡꯁꯤ꯫ ꯌꯦꯡꯉꯣ ꯁꯤ ꯂꯤꯆꯤꯁꯦ꯫ ꯐꯖꯅ ꯊꯨꯝꯃꯤꯍꯦ꯫ ꯍꯥꯎꯋꯦꯕ꯫ ꯏꯪꯈꯣꯜꯒꯁꯤ ꯆꯥꯎꯋꯦ ꯃꯣꯏꯁꯦ꯫ ꯁꯣꯝꯗ ꯃꯦꯟ ꯔꯣꯗ ꯂꯩꯈ꯭ꯔꯦ ꯁꯣꯝꯗ꯫ ꯁꯤꯗ ꯑꯪꯀꯜ ꯑꯃ ꯂꯩꯔꯦ ꯁꯤꯗ꯫ ꯏꯆꯦ, ꯍꯛꯆꯥꯡ ꯉꯝꯗ꯭ꯔꯕꯣ ꯀꯩꯅꯣ? ꯀꯩꯅꯣ ꯀꯥꯆꯤꯟꯗ ꯂꯩꯁꯜ ꯂꯥꯎ, ꯅꯈꯣꯏ ꯃꯌꯥꯝ ꯎꯅꯒꯦ ꯂꯥꯛꯏꯅꯤꯅꯦ꯫ ꯅꯈꯣꯏ ꯃꯌꯥꯝ ꯎꯅꯒꯦꯅ ꯂꯥꯛꯏꯅꯦ꯫ ꯁꯤ ꯃꯥꯏꯁꯦ ꯀꯩꯒꯤꯅꯣ ꯂꯣꯏ ꯌꯥꯟꯊꯠꯂꯤꯁꯤ ꯈꯪꯗꯦ꯫ ꯑꯁ, ꯃꯅꯥ ꯃꯁꯤꯡ ꯀꯩꯀꯥ, ꯑꯗꯒꯤ ꯎ ꯋꯥ ꯍꯩ ꯂꯩꯗꯤ ꯄꯩꯔꯦꯍꯦ꯫ ꯊꯩꯕꯣꯡꯒꯁꯦ ꯄꯤꯁꯛ ꯄꯤꯁꯛ꯫ ꯉꯁꯤꯗꯤ ꯌꯥꯝ ꯀꯣꯏꯔꯦ ꯅꯈꯣꯏꯒꯤ ꯁ꯭ꯋꯥꯏꯁꯦ꯫ ꯑꯁꯣꯝꯒꯤ ꯃꯩꯇꯩꯒꯤ ꯈꯨꯟ ꯑꯁꯣꯝꯗ ꯇꯥꯔꯤꯁꯤꯡꯁꯤꯁꯨ ꯀꯣꯏꯔꯨꯔꯦ꯫ ꯁꯣꯝꯒꯤꯅ ꯃꯩꯇꯩ ꯄꯥꯉꯜ ꯇꯥꯔꯤꯕ, ꯑꯗꯒꯤ ꯑꯁꯥꯃꯤꯁ ꯃꯨꯁꯂꯤꯝ ꯀꯩꯀꯥ ꯄꯨꯟꯅ ꯇꯥꯔꯤꯕ ꯁ꯭ꯋꯥꯏꯁꯤꯁꯨ ꯐꯖꯅ ꯀꯣꯏꯔꯦ ꯉꯁꯤꯗꯤ꯫ ꯍꯩ ꯂꯩꯒꯩꯁꯤ ꯎꯕꯗ ꯑꯗꯨꯛꯀꯤ ꯃꯇꯤꯛ ꯅꯨꯡꯉꯥꯏ ꯋꯥꯈꯜꯁꯦ꯫ ꯏꯆꯦ ꯍꯣꯏꯗꯤ ꯅꯨꯡꯉꯥꯏꯔꯝꯒꯅꯤꯅꯦ ꯁꯤꯗ ꯂꯩꯕꯁꯦ꯫ ꯍꯥꯟꯅ ꯃꯃꯥꯡꯗꯒꯤꯁꯨ ꯅꯨꯡꯁꯤꯅꯗꯅ ꯑꯍꯜ ꯂꯃꯟꯗꯒꯤ ꯍꯦꯔꯤꯗꯤꯇꯤꯗꯒꯤ ꯂꯥꯛꯈꯤꯕꯅꯤꯅ ꯅꯨꯡꯁꯤ ꯆꯥꯟꯅꯅ ꯂꯩꯃꯤꯟꯅꯕ ꯑꯩꯈꯣꯏ ꯃꯁꯦꯟ ꯈꯨꯠ ꯑꯝꯇ ꯑꯣꯏꯅ ꯄꯨꯟꯃꯤꯟꯅꯕ ꯁꯤꯈꯛ ꯑꯩ ꯄꯥꯝꯖꯩ꯫ ꯏꯟꯁꯥ ꯑꯜꯂꯥꯍ, ꯃꯐꯝꯁꯤꯗ ꯅꯨꯡꯁꯤ ꯆꯥꯟꯅꯅ ꯂꯩꯔꯤꯕ ꯁꯤꯒꯨꯝꯅ ꯑꯇꯣꯞꯄ ꯃꯐꯝꯁꯤꯡꯗꯁꯨ ꯅꯨꯡꯁꯤ ꯆꯥꯟꯅꯅ ꯂꯩꯃꯤꯟꯅꯕ ꯑꯣꯏꯁꯅꯨ ꯁꯤꯅꯤ ꯑꯪꯀꯜꯅ ꯍꯥꯏꯅꯤꯡꯉꯤꯁꯦ, ꯅꯠꯇ꯭ꯔꯥ? ꯃꯥꯅꯤ, ꯃꯥꯅꯤ꯫ ꯃꯥꯁꯥ ꯑꯜꯂꯥꯍ꯫ ꯃꯐꯝꯁꯤꯗꯁꯨ ꯏꯃꯨꯡ ꯑꯃ ꯂꯩ, ꯃꯌꯥꯝꯅ ꯈꯔ ꯃꯁꯛ ꯈꯪꯕ, ꯍꯥꯏꯗꯤ ꯁꯣꯁꯦꯜ ꯋꯥꯔꯀꯔ ꯑꯣꯏ ꯀꯩ ꯑꯣꯏ ꯂꯩꯕ ꯑꯣꯖꯥꯁꯨ ꯑꯣꯏꯕ ꯃꯥꯜꯂꯤ꯫ ꯑꯗꯣ ꯆꯪꯁꯜꯂꯒ ꯑꯝꯇꯪ ꯎꯅꯔꯨꯈꯤꯒꯦ꯫ ꯁꯤ ꯂꯝꯕꯤꯒꯁꯦ ꯌꯥꯝ ꯅꯨꯡꯉꯥꯏ꯫ ꯈꯖꯨꯔ ꯄꯥꯝꯕꯤꯅꯤ ꯑꯗꯩꯒꯁꯦ ꯁꯤꯅꯤ ꯃꯈꯣꯏꯒꯤ ꯌꯨꯝꯁꯦ꯫ ꯃꯤ ꯂꯩꯕ꯭ꯔꯣ? ꯁꯤ ꯌꯥꯝ ꯐꯖꯩꯅꯦ ꯖꯒꯥꯁꯦ꯫ ꯑꯁꯤꯗ ꯋꯥ ꯑꯝꯇ ꯍꯪꯒꯦ꯫ ꯀꯃꯥꯏꯅ ꯇꯧꯕ? ꯁꯨꯝ ꯑꯜꯍꯝꯗꯨꯂꯤꯜꯂꯥꯍ, ꯑꯗꯨꯝ ꯅꯨꯡꯉꯥꯏꯖꯔꯤ꯫ ꯎꯅꯒꯦꯅ ꯂꯥꯛꯏꯃꯤ ꯅꯣꯏ ꯃꯌꯥꯝꯁꯦ꯫ ꯑꯗꯣ ꯁ꯭ꯋꯥꯏꯁꯤꯕꯨ ꯀꯔꯝꯍꯥꯏꯅ ꯇꯧꯒꯦ? ꯁꯤꯗ ꯅꯨꯡꯉꯥꯏꯅ ꯑꯗꯨꯝ ꯅꯨꯡꯁꯤ ꯆꯥꯟꯅꯅ ꯂꯩꯔꯤ꯫ ꯇꯁꯦꯡꯅ ꯅꯨꯡꯉꯥꯏꯇꯕ ꯀꯩꯝ ꯂꯩꯇꯦ꯫ ꯑꯗꯨꯝ ꯍꯔꯥꯎ ꯅꯨꯡꯉꯥꯏ ꯅꯨꯡꯁꯤ ꯆꯥꯟꯅꯅ ꯑꯗꯨꯝ ꯂꯩꯅꯔꯤ꯫ ꯃꯥꯁꯥ ꯑꯜꯂꯥꯍ꯫ ꯍꯌꯦꯡꯐꯥꯎ ꯄꯨꯝꯅꯃꯛ ꯂꯣꯏꯅ ꯅꯨꯡꯁꯤ ꯆꯥꯟꯅꯅ ꯂꯩꯃꯤꯟꯅꯕ ꯑꯣꯏꯁꯅꯨ꯫ ꯑꯗꯣ ꯁꯤ ꯍꯩ ꯂꯩꯒꯁꯤ ꯑꯁ ꯐꯖꯅ ꯊꯥꯔꯒ ꯌꯥꯝ ꯐꯖꯅ ꯌꯥꯝ ꯅꯨꯡꯉꯥꯏꯅ ꯂꯩꯅꯦ꯫ ꯁꯤ ꯃꯃꯥꯡꯗꯩꯁꯤꯅ ꯀ꯭ꯋꯥꯔꯥ? ꯃꯃꯥꯡꯒꯤꯁꯤ ꯀ꯭ꯋꯥꯅꯤ꯫ ꯑꯁ, ꯌꯥꯝ ꯅꯨꯡꯉꯥꯏꯅ ꯂꯩꯅꯦ꯫ ꯁꯤꯗ ꯂꯩꯔꯤꯕ, ꯁꯤꯗ ꯑꯁꯥꯃꯤꯁꯁꯨ ꯃꯌꯥꯝ ꯑꯃ ꯂꯩꯔꯤ ꯁꯤꯗ ꯌꯨꯝꯁꯤꯡꯁꯦ꯫ ꯑꯗꯨ ꯁꯤꯁꯤꯡꯁꯤꯒ, ꯑꯗꯣ ꯑꯁꯣꯝꯗꯁꯨ ꯃꯅꯤꯄꯨꯔꯤ ꯃꯩꯇꯩ ꯂꯩꯔꯤ꯫ ꯁꯤꯁꯤꯡꯁꯤꯒ ꯀꯔꯝꯕꯅ ꯍꯦꯟꯅ ꯅꯛꯁꯟꯅꯩ ꯁꯨꯝ ꯅꯈꯣꯏꯒ? ꯃꯩꯇꯩꯅ ꯍꯦꯟꯅ ꯅꯛꯁꯟꯅꯕ ꯇꯥꯕꯅꯤꯅꯦ꯫ ꯑꯁ, ꯌꯥꯝ ꯅꯨꯡꯉꯥꯏꯖꯔꯦ ꯇꯥꯕꯗ꯫ ꯁꯤꯅ ꯂꯤꯆꯨ ꯄꯥꯝꯕꯤꯔꯥ? ꯁꯤꯅ ꯂꯤꯆꯨ ꯄꯥꯝꯕꯤꯅꯤ꯫ ꯑꯁ, ꯌꯥꯝ ꯅꯨꯡꯉꯥꯏꯅ ꯂꯩ, ꯌꯥꯝ ꯅꯨꯡꯉꯥꯏꯅ ꯂꯩ ꯃꯐꯝꯁꯦ꯫ ꯁꯤꯅ ꯀꯕ꯭ꯔꯪꯆꯥꯛꯅꯤ꯫ ꯃꯌꯥꯝꯁꯨ ꯂꯥꯛꯑꯒ ꯑꯗꯨꯝ ꯀꯣꯏꯔꯛꯄ ꯌꯥꯅꯤ ꯃꯐꯝꯁꯤꯗ꯫